Akashban Imphal Wahengbam Sitalna Pau Pajari Ahanbada Maroiba Pau Leibak asida corona gi akan masafu lakpana maram oiraga lengang na hayeng dagi hauraga tha machutna lockdown lokthokre haukiba so chungri di sing sum tali di lockdown ni thamjing ge kamai tang phone in biro Hello, Oza. Oza, lana khambi bigya de za warim ta. Oza yeng se. Ai ya wat pa sel do yeng kharang ne la ga za kitang pi bigya ga do za. Somda achin mum le ba za. Hoi. Oh, yang ma jere za de. Thamjar ge za. Tom Thin, ta chalo gi ko. Ratan, Apa sih? ada ni pasti kok selo. Oh iya. Sel, aja pasal. Oi, oi. Lang sila. Rabi nang selo ne. Oi sa. Jangan, jangan. Selo na bani tar kok selo. Sel, pasal. Kamu, kamu. Untuk. Kau sama nak cang tu ni. Lao lao ibong lo. Cong. Kau sama nak cang. Cong. Yare. Cong. Yare. Cong. Cong. Yare lepo. Kai selo nang bo. Asida thabaru de chat ke na sa. Kari nu thabaru bo. Hojik lockdown ni khang dabro nang bo. Loi ni mi chat ba ya de tor kan sida. Kari thabang no ba. Asida iya masih maksud ti masih asuk keno tor ma chalo nang chalo. Nang chai thak ti ai de ko nang matung thol ko nang chalo. ai bu kem ta bu na sangadi hore sinau kai sani. Ai mam hode gi chengkar lo bu di chum sani. Dumai torge. Tom Thin. cha chengwa la ba Mam bu de hode gi lo to manu sida sinau numini ni humi di konarni. Mo shi chengam le uti da. La Tamo, lauksidi amna phajarine. Jaima. Lauksing lei bai khoi di sahi ma corona le su kisu wani ngai oi roida. Achumbane tamo. Lairaba nomagi suraga chajaba miyoi singdi othongna warni corona se.
ꯆꯥꯎꯕ ꯅꯪꯒꯤ ꯆꯥꯗꯨꯕꯨ ꯂꯣꯏꯗ꯭ꯔꯤꯕ꯭ꯔꯅꯦ ꯇꯥꯏꯃꯤꯡꯁꯦ ꯌꯥꯁꯤꯜꯂꯛꯇ꯭ꯔꯦ ꯁꯥꯔ ꯆꯥꯁꯤꯗ ꯂꯩꯖꯔꯦ ꯅꯪꯕꯨ ꯚꯦꯛꯁꯤꯟꯒ ꯀꯥꯞꯄꯕꯣ ꯀꯥꯞꯇ꯭ꯔꯤ ꯁꯥꯔ ꯀꯩꯅꯣ ꯌꯥꯝꯅ ꯍꯥꯏꯅꯕꯗꯨꯗ ꯀꯤꯖꯗꯅ ꯀꯥꯞꯇ꯭ꯔꯕ ꯁꯥꯔ ꯌꯦꯡꯉꯣꯏ ꯑꯩꯈꯣꯏ ꯑꯣꯐꯤꯁꯥꯔ ꯑꯩꯁꯨ ꯀꯥꯞꯄꯕꯅꯦ ꯊꯋꯥꯏ ꯀꯟꯅꯕꯅꯦ ꯀꯩꯗꯧꯕꯩ ꯀꯤꯗꯣꯏꯅꯣ ꯑꯩ ꯇꯥꯏꯃꯤꯡꯁꯦ ꯌꯥꯁꯤꯜꯂꯛꯇ꯭ꯔꯦ ꯅꯪꯁꯨ ꯍꯤꯗꯥꯛ ꯀꯥꯞꯊꯣꯛꯑꯒꯦ ꯇꯧꯔꯣ ꯐꯅꯤ ꯁꯥꯔ ꯀꯥꯞꯊꯣꯛꯆꯔꯒꯦ ताचो ताचो ꯍꯥꯎ ताचो दावई नावई चेंगे लौरे ꯀꯦꯖꯤ ꯀꯌꯥ ꯌꯥꯜꯂꯣꯏ ꯍꯥꯏꯒꯦ ताचो मरीनी हाय मंगानी हाय ज्ञान तादिए मुनंगत्रे ꯑꯣ ꯍꯣꯏ ꯍꯣꯏ ꯇꯥꯆꯧ ꯍꯣꯔꯦꯟ ꯆꯠꯂꯨꯔꯒꯦ ꯆꯣ ꯂꯣꯏꯔꯕ ꯇꯥꯗ लोरे यामा ꯀꯩꯅꯣꯅꯦ ꯇꯥꯗ ꯈꯕꯔꯗꯅ ꯆꯦꯡ ꯀꯦꯖꯤ ꯃꯉꯥ ꯄꯤꯌꯨ ꯍꯥꯏ ꯁꯤꯗꯅ ꯆꯦꯡ ꯀꯦꯖꯤ ꯃꯔꯤ ꯈꯛ ꯄꯤꯕꯤꯔꯤꯁꯤꯕꯣ ꯃꯁꯤ ꯀꯩꯅꯣꯅꯤ ꯌꯥꯏꯃ ꯍꯨꯔꯥꯟ ꯅꯂꯥꯗ ꯌꯦꯟꯕꯗꯧꯅ ꯃꯌꯥꯝꯅ ꯂꯦꯝꯕꯨ ꯉꯥꯡꯅꯕꯁꯦ ꯅꯌꯥꯝꯕꯁꯨ ꯇꯥꯕꯗ ꯈꯤꯇꯪ ꯅꯨꯡꯉꯥꯏꯇꯦ ꯇꯥꯗ ꯂꯥꯟꯅ ꯂꯧꯕꯤꯕ ꯌꯥꯗꯦꯀꯣ ꯆꯨꯝꯅ ꯁꯨꯝ ꯈꯪꯗꯕꯒꯤ ꯇꯥꯗꯗ ꯍꯪꯖꯕꯅꯤꯀꯣ ꯌꯦꯡꯉꯨ ꯌꯥꯏꯃ ꯃꯌꯥꯝꯅ ꯑꯩꯕꯨ ꯂꯥꯟꯅ ꯎꯔꯤꯕꯗꯣ ꯑꯣꯅꯔꯦꯕꯜ CMꯒꯤ ꯋꯥꯔꯣꯜꯁꯦ ꯇꯥꯔꯒ ꯃꯌꯥꯝ ꯄꯨꯟꯅ ꯚꯥꯞ ꯇꯥꯃꯤꯟꯅꯔꯁꯤ ꯌꯦꯡꯉꯨꯁꯦ ꯃꯌꯥꯝꯕꯨ ꯑꯍꯥꯟꯕꯃꯛꯇꯗ ꯈꯨꯔꯨꯝꯖꯔꯤ ꯉꯁꯤ ꯂꯝꯗꯝ ꯑꯁꯤꯗ ꯅꯞꯁꯥꯒꯤ ꯆꯦꯡ ꯌꯦꯟꯕ ꯃꯇꯝꯗ ꯑꯩꯈꯣꯏ ꯄ꯭ꯔꯖꯥꯁꯤꯡꯅ ꯀꯤꯂꯣ 5 ꯁꯨꯗꯦ ꯍꯥꯏꯅ ꯌꯦꯟꯅꯔꯤꯕꯁꯤ ꯑꯩꯈꯣꯏꯅ ꯏꯁꯥꯒꯤ ꯑꯙꯥꯔ ꯂꯤꯡ ꯇꯧꯍꯧꯗꯕꯗꯒꯤ ꯁꯦꯟꯇꯔꯗ ꯑꯩꯈꯣꯏꯒꯤ ꯄꯥꯔ ꯃꯦꯝꯕꯔꯗ ꯀꯤꯂꯣ 5 ꯄꯤꯒꯗꯕꯗꯣ ꯂꯤꯡ ꯇꯧꯗꯕꯅ ꯃꯔꯝ ꯑꯣꯏꯗꯨꯅ ꯀꯛꯊꯠꯈꯤꯕꯗꯒꯤ ꯑꯩꯈꯣꯏ ꯏꯀ꯭ꯋꯦꯜ ꯁꯤꯌꯥꯔ ꯑꯣꯏꯅ ꯀꯤꯂꯣ 4 ꯄꯤꯖꯕꯅꯤ ꯑꯗꯨꯅ ꯌꯥꯔꯤꯃꯈꯩ ꯑꯩꯈꯣꯏ ꯄ꯭ꯔꯖꯥꯁꯤꯡꯅꯁꯨ ꯏꯁꯥꯒꯤ ꯐꯪꯐꯝ ꯊꯣꯛꯄ ꯀꯣꯇꯥꯁꯤꯡ ꯑꯗꯨ ꯁꯨꯅ ꯐꯪꯅꯅꯕꯒꯤꯗꯃꯛꯇ ꯑꯙꯥꯔ ꯂꯤꯡ ꯇꯧꯒꯗꯧꯕ ꯏꯁꯥꯒꯤ ꯗꯥꯏꯇꯁꯤꯡ ꯑꯗꯨ ꯑꯊꯨꯕ ꯃꯇꯝꯗ ꯇꯧꯊꯣꯛꯄꯤꯔꯦ ꯍꯥꯏꯔꯒꯗꯤ ꯑꯩꯈꯣꯏ ꯃꯈꯥ ꯇꯥꯕꯗꯗꯤ ꯏꯁꯥꯒꯤ ꯐꯪꯐꯝ ꯊꯣꯛꯄ ꯆꯞ ꯆꯥꯅ ꯐꯪꯕ ꯉꯝꯒꯅꯤ ꯍꯥꯏꯕꯁꯤ ꯑꯩꯈꯣꯏꯒꯤ ꯁꯥꯏꯠꯇꯒꯤ ꯊꯥꯖꯕ ꯊꯝꯖꯔꯤ ꯑꯗꯨꯅ ꯄ꯭ꯔꯖꯥ ꯁꯦꯛꯁꯟ ꯄꯨꯝꯅꯃꯛꯅ ꯑꯊꯨꯕ ꯃꯇꯝꯗ ꯏꯁꯥꯒꯤ ꯑꯙꯥꯔ ꯂꯤꯡ ꯇꯧꯊꯣꯛꯄꯤꯔꯒ ꯏꯁꯥꯒꯤ ꯏꯟꯗꯤꯌꯥ ꯒꯣꯔꯃꯦꯟꯅ ꯄꯤꯔꯛꯄ ꯆꯥꯛꯊꯨꯡ ꯁꯨꯅ ꯐꯪꯅꯅꯕꯒꯤ ꯊꯧꯔꯥꯡ ꯑꯩꯈꯣꯏ ꯄꯨꯟꯅ ꯇꯧꯃꯤꯟꯅꯖꯕ ꯋꯥꯐꯝꯁꯤ ꯃꯤꯌꯥꯝꯗ ꯊꯝꯖꯔꯤ ꯐꯔꯦ ꯇꯥꯗ ꯃꯁꯤ ꯑꯣꯏꯔꯗꯤ ꯃꯌꯥꯝꯁꯨ ꯚꯥꯞ ꯂꯣꯏꯅ ꯇꯥꯟꯅꯔꯅꯤ ꯂꯧꯁꯤꯡ ꯂꯩꯕ ꯁꯦꯜ ꯄꯥꯏꯕ ꯃꯌꯥꯝꯁꯨ ꯆꯥꯛꯊꯨꯡꯁꯤ ꯂꯧꯕ ꯂꯥꯛꯅꯔꯤ ꯏꯆꯤꯜ ꯏꯅꯥꯎꯒꯨꯝꯕ ꯅꯣꯡꯃꯒꯤ ꯁꯨꯔꯒ ꯆꯥꯖꯔꯤꯕ ꯑꯩꯈꯣꯏꯗꯤ ꯄꯤꯛꯂꯕ ꯆꯥꯛꯊꯨꯡꯁꯤꯅ ꯊꯥ ꯑꯃ ꯂꯦꯟꯕ ꯀꯣꯟꯅꯒꯗ꯭ꯔꯥ ꯁꯣꯝꯗꯅ ꯂꯩꯉꯥꯛꯅ ꯁ꯭ꯇꯦ ꯍꯣꯝ ꯁ꯭ꯇꯦꯁꯦ ꯆꯥꯗꯅ ꯌꯨꯝꯗ ꯁꯤꯔꯣ ꯍꯥꯏꯔꯤꯕ꯭ꯔꯥ ꯑꯁꯤꯒꯨꯝꯕ ꯂꯥꯏꯔꯕ ꯆꯥꯛꯊꯨꯡꯗꯗꯤ ꯃꯥꯟꯅꯅ ꯍꯦꯜꯂꯤꯅꯤ ꯃꯣꯏꯁꯦ ꯈꯪꯗ꯭ꯔꯦ ꯑꯩꯅ ꯇꯧꯒꯗꯕꯁꯦ ꯀꯩꯅꯣ ꯂꯥꯏꯔꯕ ꯑꯩꯒꯤ ꯄꯨꯟꯁꯤꯁꯦ ꯑꯣꯟꯊꯣꯛꯅꯁꯨ ꯇꯣꯜꯂꯤꯗꯀꯣ ꯁꯩꯇ ꯏꯕꯨꯡꯉꯣ ꯃꯅꯤ ꯂꯥꯎ ꯇꯝꯊꯤꯟ ꯕꯣꯔꯥꯗꯣ ꯄꯨꯊꯣꯔꯛꯑꯣ ताचो मामोई चेंगी सिंक्रबो नुमित क्या निवाली ताचो लोदा लोइदोबा ꯅꯨꯃꯤꯠ 18ꯅꯤ ꯋꯥꯠꯂꯤ कईगिनो ताचो सिबो ꯂꯧꯗꯥꯟꯁꯨ ꯅꯨꯃꯤꯠ 18ꯅꯤ ꯋꯥꯠꯂꯤꯌꯦ ꯑꯗꯨꯅ ꯌꯦꯡ ꯁꯤ ꯃꯝꯁꯤꯅ ꯅꯨꯃꯤꯠ 18ꯅꯤꯁꯤꯒꯤ
ꯏꯆꯤꯜ ꯏꯅꯥꯎ ꯆꯔꯥ ꯅꯨꯡꯈꯥꯏꯅꯁꯦ ꯍꯣꯏ ꯇꯥꯆꯧ Oh